तामोचा कईगिनो असुक याम सावलिसिबो नोंगमतसु हराउबा नुसिबो है अमतसु हाइबिदे आइबु नुसिदबा माले तामोचा ꯑꯩꯒꯤ ꯃꯆꯥꯕꯨ ꯀꯅꯥ ꯅꯨꯡꯁꯤꯗꯦ ꯍꯥꯏꯕ ꯑꯩꯒꯤꯗꯤ ꯃꯆꯥꯅ ꯄꯨꯝꯅꯃꯛꯅꯤ नुसिबगिराबा नोंगमतसु तामोचागी मफमदा ओइनबसु फंगदे नुसिबो वारी साबसु फंगदे मीगी नुसिनबो उरागा आइ क्याम का लई खंगबा नंग याम फत्ते तामोचा ꯄꯤꯔꯤ ꯄꯤꯔꯤꯒ ꯇꯧꯔꯒ ꯋꯥ ꯉꯥꯡꯕꯗꯨꯗꯅꯤ ꯑꯩꯅ ꯑꯃꯨꯛ ꯉꯥꯎ ꯆꯠꯀꯦ ꯇꯧꯔꯤꯁꯦ ꯑꯩꯒꯤ ꯃꯆꯥꯅ ꯑꯣꯏꯅꯔꯗꯤ ꯑꯩꯗꯤ ꯑꯃꯨꯛꯀ ꯍꯦꯟꯅ ꯉꯥꯎ ꯆꯠꯀꯦ ꯍꯥꯏꯔꯅꯤꯌꯦ तामोचाने ꯑꯩꯒꯤ ꯋꯥꯁꯦ ꯀꯩꯁꯨ ꯂꯩꯇꯅ ꯈꯟꯕ ꯃꯥꯜꯂꯦ ꯌꯥꯔꯦ ꯆꯠꯂꯣ ꯅꯨꯡꯁꯤꯗꯦ ꯑꯝꯇ ꯑꯌꯥ ꯑꯩꯒꯤꯁꯦ ꯍꯦꯛꯇ ꯇꯥꯜꯂꯦ ꯃꯆꯥ ꯅꯨꯡꯁꯤꯕꯤ ꯁꯥꯎꯕ ꯐꯔꯣꯕ ꯁꯦ ꯇꯥꯃꯣꯆꯥ ꯂꯥꯟꯖꯔꯦꯕ ꯃꯇꯨꯡꯗꯒ ꯑꯩ ꯃꯆꯥꯅ ꯌꯥꯗꯕ ꯀꯩꯝ ꯇꯧꯖꯔꯣꯏꯕ ꯀꯣ ꯐꯔꯣꯕ ꯅꯨꯡꯁꯤꯗꯦ ꯑꯝꯇ ꯊꯤꯡꯕꯩ ꯅꯨꯡꯁꯤꯗꯦ ꯅꯪ ꯑꯩ ꯅꯨꯡꯁꯤꯗꯦ ꯐꯔꯦ ꯐꯔꯦ ꯑꯗꯨꯗꯤ ꯑꯩ ꯆꯠꯂꯦꯀꯣ तामोचा चटखिनोबा ꯑꯩ ꯁꯨꯝ ꯍꯥꯏꯕꯅꯦꯕ ꯑꯩ तामोचाꯕꯨ ꯌꯥꯝ ꯅꯨꯡꯁꯤꯌꯦ